ꯇꯥꯡ ꯀꯌꯥꯗꯅꯣ ꯂꯧꯈꯤꯕꯅꯤ, ꯑꯩ ꯏꯆꯥꯁꯨ ꯊꯥꯏ꯫ ꯑꯗꯨ ꯁ꯭ꯂꯦꯠ ꯄꯔꯤꯈꯥꯁꯤꯗ ꯃꯩꯇꯩꯂꯣꯟꯅ ꯀ꯭ꯋꯦꯁꯟꯁꯦ ꯁꯦꯝꯃꯦ꯫ ꯃꯩꯇꯩꯂꯣꯟꯅ ꯀ꯭ꯋꯦꯁꯟ ꯁꯦꯝꯃꯒ ꯀ꯭ꯋꯦꯁꯟꯁꯦ ꯂꯥꯡꯈꯠꯈ꯭ꯔꯦ꯫ ꯑꯗꯨꯒ ꯒꯧꯍꯥꯇꯤ ꯌꯨꯅꯤꯚꯔꯁꯤꯇꯤꯗꯒꯤ ꯀ꯭ꯋꯦꯁꯟ ꯁꯦꯝꯃꯤꯕ ꯃꯤꯁꯤꯗ ꯈꯨꯗꯛꯇ ꯑꯃꯨꯛ ꯀꯧꯔꯛꯑꯦꯕ꯫ ꯅꯪꯒꯤ ꯃꯩꯇꯩꯂꯣꯟꯅ ꯁꯦꯝꯃꯤꯕ ꯀ꯭ꯋꯦꯁꯟꯁꯦ ꯑꯩꯈꯣꯏꯅ ꯍꯧꯖꯤꯛ ꯃꯦꯇ꯭ꯔꯤꯛꯀꯤ ꯄꯔꯤꯈꯥꯗ ꯑꯁꯥꯃꯤꯁ, ꯕꯦꯡꯒꯣꯂꯤ, ꯃꯅꯤꯄꯨꯔꯤ ꯋꯥꯍꯪꯗꯤ ꯆꯞ ꯃꯥꯟꯅꯕꯗ ꯃꯌꯦꯛꯇꯣ ꯇꯣꯉꯥꯟ ꯇꯣꯉꯥꯟꯅ ꯇꯧꯔꯤꯕ ꯑꯗꯨꯃꯥꯏꯅ ꯁ꯭ꯂꯦꯠꯀꯤ ꯄꯔꯤꯈꯥꯗ ꯃꯩꯇꯩꯂꯣꯟꯅ ꯁꯦꯝꯃꯤꯕ ꯀ꯭ꯋꯦꯁꯟ ꯑꯗꯣ ꯃꯩꯇꯩ ꯃꯌꯦꯛꯅ ꯑꯃꯨꯛ ꯁꯦꯝꯃꯨ ꯍꯥꯏꯗꯅ ꯈꯨꯗꯛꯇ ꯀꯧꯗꯨꯅ ꯒꯧꯍꯥꯇꯤꯗ ꯆꯠꯂꯒ ꯃꯅꯤꯄꯨꯔꯗ ꯆꯦꯜꯂꯒ ꯃꯅꯤꯄꯨꯔꯗꯒꯤ ꯑꯈꯪ ꯑꯍꯩ ꯇꯧꯔꯒ ꯃꯩꯇꯩ ꯃꯌꯦꯛꯇ ꯑꯃꯨꯛ ꯆꯞ ꯃꯥꯟꯅꯕ ꯀ꯭ꯋꯦꯁꯟ ꯍꯥꯞꯇꯨꯅ ꯁ꯭ꯂꯦꯠꯀꯤ ꯄꯔꯤꯈꯥ ꯍꯧꯖꯤꯛ ꯊꯥꯔꯦ꯫ ꯅꯝꯕꯔ 2, ꯍꯧꯖꯤꯛ ꯑꯩꯒꯤ ꯃꯥꯡꯗ ꯑꯃꯅ ꯍꯥꯏꯔꯝꯕꯅꯤ, ꯑꯩꯈꯣꯏ ꯖꯤꯔꯤꯗ ꯆꯠꯂꯒ ꯑꯩꯈꯣꯏꯅ ꯍꯥꯏꯗꯤ ꯀꯣꯂꯦꯖꯇ ꯑꯦꯗꯃꯤꯁꯟ ꯇꯧꯕꯗ ꯃꯅꯤꯄꯨꯔꯤ MIL ꯂꯧ ꯇꯥꯔꯒꯗꯤ ꯑꯥꯗꯗꯤ ꯃꯩꯇꯩ ꯃꯌꯦꯛꯀꯤ ꯃꯌꯦꯛ ꯁ꯭ꯀ꯭ꯔꯤꯞꯇꯨꯅ ꯇꯝꯕꯤꯔꯕꯅꯤꯅ ꯑꯩꯈꯣꯏ ꯁꯣꯝꯗꯒꯤ ꯆꯠꯄꯗꯣ ꯕꯪꯂꯥ ꯃꯌꯦꯛ ꯈꯪꯕꯗꯨꯅ ꯌꯥꯗ꯭ꯔꯦ꯫ ꯑꯗꯨꯅ ꯖꯤꯔꯤꯔꯣꯝꯗꯒꯤ ꯂꯥꯛꯄ ꯃꯤꯁꯨ ꯑꯩꯈꯣꯏꯒꯤ ꯁꯤꯜꯆꯔ DC ꯀꯣꯂꯦꯖꯇ ꯈꯪꯗꯦ, ꯀꯁꯥꯔ ꯀꯣꯂꯦꯖꯇ ꯈꯪꯗꯦ, ꯑꯦꯗꯃꯤꯁꯟ ꯇꯧꯕ ꯃꯇꯝꯗ ꯃꯩꯇꯩ ꯃꯌꯦꯛꯀꯤ ꯈꯪꯅ ꯂꯥꯛꯄꯅꯤꯅ ꯕꯦꯡꯒꯣꯂꯤ ꯃꯌꯦꯛꯇꯣ ꯈꯪꯗꯕꯅꯤꯅ ꯑꯋꯥꯕ ꯑꯣꯏ꯫ ꯑꯗꯨꯅ ꯑꯗꯨꯒꯤꯗꯤ ꯑꯩꯈꯣꯏꯒꯤ ꯃꯀꯣꯛꯅ ꯆꯠꯂꯤꯕ ꯃꯥꯏꯀꯩ ꯑꯗꯨꯗ ꯃꯃꯩꯁꯨ ꯆꯠꯀꯗꯧꯔꯤꯕꯅꯤꯅ ꯃꯅꯤꯄꯨꯔꯅ ꯆꯠꯂꯤꯕ ꯂꯝꯕꯤꯗꯨꯗ ꯑꯩꯈꯣꯏ ꯆꯠꯄ ꯇꯥꯕꯅꯦ꯫ ꯑꯗꯨꯅ ꯅꯣꯡꯃꯗꯤ ꯑꯩꯈꯣꯏ ꯕꯣꯔꯥꯛ ꯇꯝꯄꯥꯛꯇ ꯂꯩꯔꯤꯕ ꯁ꯭ꯀꯨꯜ ꯀꯣꯂꯦꯖꯁꯤꯡꯗ ꯃꯩꯇꯩ ꯃꯌꯦꯛꯅ ꯑꯣꯏꯗꯕ ꯁꯨꯡꯌꯥ ꯌꯥꯔꯔꯣꯏ, ꯁꯨꯡꯌꯥ ꯌꯥꯔꯔꯣꯏ꯫ ꯍꯧꯖꯤꯛ ꯍꯧꯖꯤꯛ ꯑꯩꯒꯤ ꯏꯆꯥ ꯑꯃ, ꯑꯩꯁꯤ ꯌꯨꯝꯒꯤꯕꯨꯗꯤ ꯋꯥꯅꯤ, ꯑꯩ ꯃꯥ ꯃꯁꯥ ꯅꯦꯍꯨꯗꯒꯤ ꯍꯤꯁꯇ꯭ꯔꯤꯗ MA first class pass ꯑꯣꯏꯅ ꯂꯩꯅꯤ꯫